ꯃꯆꯨꯁꯤꯗꯤ ꯐꯖꯔꯦ. I love you. ꯑꯩꯈꯣꯏ ꯑꯅꯤꯇꯪ ꯉꯁꯤ ꯕꯟꯗ꯭ꯔꯥ ꯇꯧꯊꯗꯣꯏꯅꯤ. ꯃꯤ ꯀꯅꯥꯝ ꯌꯥꯎꯗꯕꯤ. ꯀꯌꯥ ꯐꯖꯅ ꯈꯨꯠꯄꯤꯈ꯭ꯔꯃꯣ ꯌꯦꯡꯉꯣ. ꯕꯣꯔꯣꯏꯅ ꯈꯨꯠꯄꯤꯔꯤꯃꯤ. ꯀꯌꯥꯝ ꯋꯥꯅ ꯈꯨꯟꯗ꯭ꯔꯥ ꯑꯩꯈꯣꯏ ꯕꯣꯔꯣꯏꯁꯦ. ꯁꯤ ꯅꯥꯔꯛ ꯃꯔꯛꯁꯤꯒꯩ ꯈꯨꯜꯂꯤꯅꯤ. ꯀꯌꯥꯝ ꯐꯖꯅ ꯅꯞꯆꯈ꯭ꯔꯃꯣꯅꯦ. ꯍꯦꯛꯑꯒꯦ. ꯑꯩꯈꯣꯏ ꯍꯧꯖꯤꯛ ꯊꯣꯡ ꯌꯧꯔꯦ. ꯁꯣꯝꯗ ꯂꯩꯔꯦ ꯑꯩꯈꯣꯏꯒꯤ ꯌꯨꯝ. ꯑꯍꯥꯡꯕ ꯎꯕꯗꯣ. ꯑꯥꯗ ꯋꯥꯈꯣꯡ ꯎꯔꯦ. ꯍꯥꯏ ꯃꯌꯥꯝ ꯉꯁꯤ ꯑꯃꯨꯛ ꯑꯅꯧꯕ ꯚꯤꯗꯤꯑꯣ ꯑꯃ ꯄꯨꯗꯨꯅ ꯂꯥꯛꯑꯦ. ꯑꯩꯒ ꯏꯅꯥꯎꯅꯨꯄꯤꯒꯁꯦ ꯍꯧꯖꯤꯛ ꯑꯩꯈꯣꯏ ꯕꯣꯔꯣꯏ ꯍꯦꯛ ꯀꯥꯏꯅ ꯊꯣꯔꯛꯑꯦꯕꯀꯣ. ꯕꯣꯔꯣꯏꯁꯦ ꯄꯥꯟꯕꯕꯨꯗꯤ ꯃꯌꯥꯝ ꯄꯥꯜꯂꯝꯃꯤꯗꯣ ꯃꯌꯥꯡꯁꯤꯡꯅ ꯍꯦꯛꯇꯣꯛ ꯈꯣꯠꯇꯣꯛꯅ ꯂꯣꯏꯁꯤꯟꯈꯔꯦ. ꯑꯗꯣ ꯈꯔ ꯂꯩꯕꯁꯦ ꯑꯩꯈꯣꯏ ꯍꯧꯖꯤꯛ ꯍꯦꯛꯀꯦ ꯇꯧꯔꯤ. ꯑꯗꯣ ꯌꯦꯡꯃꯤꯟꯅꯁꯤ. ꯕꯣꯔꯣꯏ ꯍꯦꯛꯄ ꯂꯣꯏꯔꯒ ꯑꯃꯨꯛ ꯕꯖꯥꯔꯗ ꯑꯃꯨꯛ ꯆꯠꯇꯣꯏꯅꯦꯕꯀꯣ. ꯑꯗꯣ ꯌꯦꯡꯃꯤꯟꯅꯁꯤ. ꯕꯣꯔꯣꯏ ꯄꯥꯝꯕꯤꯁꯤꯒ ꯂꯩꯔꯦ. ꯑꯗꯨꯒꯤ ꯑꯥꯗ ꯑꯃꯈꯛꯀ ꯂꯩꯔꯦ. ꯁꯤ ꯑꯩꯅ ꯉꯔꯥꯡ ꯈꯔ ꯍꯦꯛꯇꯣꯛꯈ꯭ꯔꯦꯕ. ꯑꯗꯨꯒꯤ ꯍꯧꯖꯤꯛ ꯄꯥꯟꯕꯁꯦ ꯈꯔ ꯋꯥꯠꯂꯦ. ꯑꯗꯨꯒ ꯑꯩ ꯁꯪꯉꯤꯉꯩꯗꯒꯤ ꯃꯣꯏꯅ ꯂꯣꯏꯅ ꯍꯥꯏꯗꯤ ꯅꯤꯛꯏꯕ ꯑꯗꯨꯒꯤ ꯌꯥꯝꯅꯁꯨ ꯌꯥꯎꯗ꯭ꯔꯦ. ꯍꯧꯖꯤꯛ ꯑꯖꯥꯎꯕ ꯈꯔꯁꯦ ꯍꯦꯛꯇꯣꯛꯑꯅꯤ. ꯀꯦꯜꯂꯛꯇ꯭ꯔꯣ? ꯌꯦꯡꯉꯨ. ꯐꯖꯅ ꯀꯛꯎꯗ꯭ꯔꯦ. ꯍꯦꯟꯖꯟꯅꯕꯨꯗꯤ ꯋꯥꯡꯗꯦ ꯄꯥꯝꯕꯤꯁꯦ. ꯑꯗꯨꯒꯤ ꯃꯌꯥꯡꯁꯤꯡꯁꯤꯅ ꯅꯨꯡꯉꯥꯏ ꯍꯦꯛꯏꯕ. ꯅꯣꯡꯃꯗꯅ ꯂꯧꯕ ꯌꯥꯗꯦ. ꯑꯗꯨꯅꯅꯦ ꯅꯉꯣꯟꯗ ꯄꯥꯒꯅꯣ ꯑꯦꯛꯇꯤꯡ ꯇꯧ ꯂꯩꯒꯅꯣ ꯍꯥꯏꯗꯣ. ꯑꯩꯉꯣꯟꯗ ꯄꯤꯔꯣ. Boroi tuh ngang kumi boroi ya. Nga phabai. Ba, khoi boroi hekpi. Kai ngal nom. Sibu kamaina khunba changdoino aba sinarak siga. Sina phajana pali do khunba changpham se changpham leitriba. Jungle on gare. Si hana lambi chatnaramini. Hajik lambi do kaigina maning enti da chatle. Jungle sile. Sigai boroi khunba sidi. Yare. Si hajik si khak khulle. Dugai somda ngasai hekkhibado adu khullani. Boroi tu. Boroi se khuchao omni songi boroi se. Dai hajik ngasai hekkhibado adu khullage. Hoi kaino sina chaugriba. Boroi na iphang phangdri. Yade. Hajik asi khullage. Amukha khunba hogare. Kayam wana khundra khoi boroi se. Si narak marak sigai khullin. Hi guys. Asang boka amta thadok jade su yam wana heaga. Hi guys, ay boroi khunjali. Ready. Mobile mangda di ngang moine. Mobile matungda phau yaradana. Hi guys, ay leibak Kokta ka palle da. Se hapchanungro. Hi guys, ay nga le boroi thongok nam tarakani. Si manung siga mayam tayaba. Siga khunba sini wari se. Narak oiba siga. Mayam tali manungda. Hajik boroi khunba loire. Si hapchanungro. Sigi masa mareng tingkhang marak sigai ni aba khulli se. Boroi ka khiba jatni bo. Pamu munbagi khunba hekpa iduni bo. Boroi ma khak napi. Kyam phajana napchagaramo ne. Heage. Mulle. Akhoi gi boroi tu haji hekpagi. Dugagi siga endi da su palle aba. Adu yengba chatli. Ware boroi hekpada. Kelai boroi. Faja keliye. Mulle tu nani faja kelai se. Kabok popo tu mai kele. Kya fajana khutpigramo jong boroi na khutpirimi. Kya sangna khotlimo. Boroi tu khakti yame boroi se. Khoi hajik boroi hekpa loire habako. Adugi yumda changa.
ꯑꯗꯨꯒꯩ ꯕꯖꯥꯔꯗ ꯑꯃꯨꯛ ꯆꯠꯇꯣꯏꯅꯦꯕ ꯑꯗꯣ ꯍꯧꯖꯤꯛ ꯆꯪꯉꯤ ꯌꯨꯝꯗ ꯑꯗꯨꯗꯤ ꯕꯖꯥꯔ ꯆꯠꯄ ꯃꯇꯝꯗ ꯑꯃꯨꯛ ꯎꯍꯜꯂꯒꯦ ꯑꯩꯈꯣꯏ ꯑꯅꯤ ꯍꯧꯖꯤꯛ ꯕꯖꯥꯔꯗ ꯑꯃꯨꯛ ꯆꯠꯂꯦ ꯕꯖꯥꯔꯗ ꯖꯦꯟ ꯂꯩꯗꯣꯏꯅꯦꯕ ꯑꯩꯈꯣꯏ ꯑꯅꯤꯇꯪ ꯉꯁꯤ ꯕꯟꯗ꯭ꯔꯥ ꯇꯧꯊꯗꯣꯏꯅꯤ ꯃꯤ ꯀꯅꯥꯝ ꯌꯥꯎꯗꯕꯤ ꯑꯗꯨꯒꯤ ꯆꯠꯂꯤ ꯑꯩꯈꯣꯏ ꯈꯣꯡꯅ ꯆꯠꯇꯣꯏꯅꯤ ꯕꯖꯥꯔꯁꯤꯁꯨ ꯂꯥꯞꯄꯤ ꯀꯩꯅꯣꯗ ꯒꯒ꯭ꯂꯥ ꯁꯣꯔꯥꯗ ꯆꯠꯇꯣꯏꯅꯦꯕ ꯑꯗꯨꯗꯤ ꯃꯌꯥꯝ ꯕꯖꯥꯔ ꯌꯧꯔꯒ ꯌꯦꯡꯍꯟꯖꯔꯒꯦ ꯑꯩꯈꯣꯏ ꯍꯧꯖꯤꯛ ꯊꯣꯡ ꯌꯧꯔꯦ ꯁꯣꯝꯗ ꯂꯩꯔꯦ ꯑꯩꯈꯣꯏꯒꯤ ꯌꯨꯝ ꯑꯍꯥꯡꯕ ꯎꯕꯗꯣ ꯑꯥꯗ ꯋꯥꯈꯣꯡ ꯎꯔꯤꯁꯦ ꯁꯤꯒꯩꯗꯤ ꯀꯌꯥꯝ ꯅꯛꯅ ꯎꯗ꯭ꯔꯥ ꯆꯠꯂꯒꯗꯤ ꯈꯨꯂꯥꯞ ꯑꯃꯅꯤ ꯕꯖꯥꯔ ꯌꯧꯔꯦ ꯕꯣꯔꯥ ꯆꯥꯒꯦ ꯇꯧꯔꯤ ꯑꯩꯈꯣꯏꯅꯤ ꯍꯧꯖꯤꯛ ꯕꯖꯥꯔꯗꯒꯤ ꯄꯣꯠ ꯂꯩꯔꯦ ꯑꯗꯨꯒ ꯕꯣꯔꯥ ꯆꯥꯒꯦ ꯇꯧꯔꯤ ꯑꯩꯈꯣꯏ ꯍꯧꯖꯤꯛ ꯕꯖꯥꯔꯗꯩ ꯍꯜꯂꯒ ꯑꯗꯨꯒꯩ ꯖꯦꯟ ꯊꯣꯡꯗꯣꯏꯅꯤ ꯍꯧꯖꯤꯛ ꯊꯣꯡ ꯌꯧꯔꯦ ꯇꯨꯔꯦꯟ ꯂꯩꯔꯦ ꯁꯨꯃꯥꯏꯅ ꯀꯟꯖꯤꯡꯊꯔ ꯆꯠꯄꯁꯦ ꯀꯤꯖꯩ ꯋꯥꯇꯅ ꯎꯏ ꯑꯝꯇ ꯆꯠꯂꯨꯅꯦ ꯃꯄꯥꯟꯁꯤꯒ ꯑꯩ ꯀꯣꯛ ꯉꯥꯎꯏꯕꯣ ꯑꯝꯇ ꯌꯦꯡꯉꯧꯅꯦ ꯌꯦꯡꯉꯧ ꯍꯥꯏ ꯃꯤꯅ ꯁꯛ ꯐꯖꯕꯗꯣ ꯅꯨꯄꯥ ꯃꯥꯟꯗ꯭ꯔꯁꯨ ꯃꯅꯤꯡꯗ ꯌꯦꯡꯕ ꯑꯁꯦꯡꯕꯩ ꯀꯤꯗ꯭ꯔꯥ ꯌꯦꯡꯉꯨꯅꯦ ꯁꯤꯕꯨ ꯑꯁꯦꯡꯕꯩ ꯀꯤꯖꯩꯕꯣ ꯀꯣꯛ ꯉꯥꯎꯈꯠꯂꯦ ꯌꯥꯝ ꯐꯖꯗ꯭ꯔꯥ ꯌꯦꯡꯉꯨ ꯁꯣꯔꯥꯔꯦꯟꯁꯦ ꯑꯩꯈꯣꯏꯒꯤ ꯌꯨꯝ ꯁꯣꯟꯗꯅꯤ ꯑꯥꯗ ꯋꯥꯈꯣꯡ ꯎꯕꯅꯤ ꯁꯤꯒꯩ ꯎꯕꯗꯗꯤ ꯏꯅꯛ ꯅꯩ ꯁꯣꯝꯗꯩ ꯀꯣꯏꯔ ꯆꯠꯄꯗꯗꯤ ꯈꯨꯂꯥꯞ ꯑꯃ ꯍꯧꯖꯤꯛ ꯖꯦꯟ ꯆꯥꯝꯅꯕ ꯇꯧꯔꯒꯦ ꯇꯨꯃꯤꯟꯅ ꯂꯩꯌꯨ ꯑꯃꯈꯛꯁꯨ ꯀꯟꯅ ꯅꯩꯁꯟꯅ ꯂꯩꯔꯤ ꯑꯩꯈꯣꯏ ꯑꯅꯤꯇꯅꯦꯕ ꯑꯗꯨꯒꯤ ꯁꯥꯁꯦ ꯌꯥꯝꯗ꯭ꯔꯦ ꯍꯥꯎ ꯑꯩꯈꯣꯏ ꯑꯅꯤꯅ ꯆꯥꯕ ꯉꯝꯃꯣꯏ ꯍꯥꯏꯅ ꯌꯥꯝ ꯂꯧꯗ꯭ꯔꯦ ꯍꯥꯎ ꯀꯥꯊꯤ ꯄꯨꯊꯣꯛꯀꯦ ꯑꯁꯨ ꯃꯥꯏ ꯊꯣꯛꯄ ꯄꯉꯥꯡꯇ ꯉꯥꯡꯉꯤ I love you ꯐ꯭ꯔꯥꯏ ꯅꯨꯡꯁꯤ ꯇꯧꯔꯣ ꯑꯩꯈꯣꯏ ꯆꯥꯛ ꯆꯥꯗ꯭ꯔꯁꯨ ꯌꯥꯏ ꯅꯠꯇ꯭ꯔꯥ ꯍꯤꯟꯖꯥꯡ ꯆꯥꯔꯒ ꯍꯧꯖꯤꯛ ꯆꯥꯕ ꯂꯣꯏꯔꯦ ꯂꯥꯛꯑꯣ ꯀꯣꯟ ꯐꯦꯡꯉꯁꯤ ꯆꯥꯊꯣꯛ ꯂꯣꯏꯔꯕꯅꯤꯅ ꯅꯪ ꯐꯦꯡꯍꯟꯗꯣꯔꯕꯅꯤ ꯀꯣꯟꯁꯦ ꯐꯦꯡꯍꯟꯗꯣꯏꯅꯤ ꯂꯥꯛꯑꯣ ꯍꯧꯖꯤꯛ ꯀꯣꯟ ꯐꯦꯡꯉꯁꯤ ꯑꯩꯅꯁꯨ ꯊꯣꯡꯅ ꯄꯤꯖꯔꯤꯕ ꯏꯪꯊꯝꯊꯥꯗ ꯍꯨꯃꯥꯡ ꯇꯥꯏꯅꯗ꯭ꯔꯥ ꯃꯣꯔꯣꯛ ꯁꯥꯕꯅꯤ ꯁꯣꯗꯥ ꯄꯦꯟ ꯃꯊꯧ ꯇꯥꯗ꯭ꯔꯦ ꯃꯌꯥꯝ ꯆꯥꯕꯁꯨ ꯂꯣꯏꯔꯦ ꯑꯗꯣ ꯉꯁꯤꯒꯤ ꯚꯤꯗꯤꯑꯣꯁꯦ ꯂꯣꯏꯁꯤꯟꯖꯔꯒꯦ ꯕꯥꯏ ꯕꯥꯏ